ꯃꯅꯤꯄꯨꯔ ꯇꯣꯞ 20 ꯅ꯭ꯌꯨꯁꯅ ꯇꯣꯉꯥꯟ ꯇꯣꯉꯥꯟꯕ ꯔꯤꯂꯥꯏꯕꯜ ꯁꯣꯔꯁꯁꯤꯡꯗꯒꯤ ꯂꯧꯈꯠꯆꯔꯒ ꯃꯇꯝ ꯃꯇꯝꯒꯤ ꯑꯣꯏꯕ ꯃꯔꯨꯑꯣꯏꯕ ꯏ-ꯄꯥꯎꯁꯤꯡ ꯄꯥꯊꯣꯛꯇꯨꯅ ꯈꯪꯍꯟꯖꯔꯤ꯫ ꯑꯍꯥꯟꯕꯗ ꯌꯥꯝꯅ ꯅꯨꯡꯉꯥꯏꯇꯕ ꯄꯥꯎ ꯑꯃꯈꯛꯇꯪ ꯍꯥꯟꯅ ꯄꯥꯊꯣꯛꯆꯔꯛꯀꯦ, ꯃꯗꯨꯗꯤ ꯆꯍꯤ 3ꯒꯤ ꯑꯉꯥꯡ ꯑꯃ ꯔꯦꯞ ꯇꯧꯔꯕ ꯃꯇꯨꯡꯗ ꯍꯥꯠꯂꯒ ꯐꯨꯝꯖꯤꯜꯂꯝꯂꯦ꯫ ꯍꯥꯏꯔꯤꯕ ꯊꯧꯗꯣꯛ ꯑꯁꯤ ꯒꯨꯔꯨꯒ꯭ꯔꯥꯝꯗ ꯊꯣꯛꯈꯤꯕꯅꯤ꯫ ꯒꯨꯔꯨꯒ꯭ꯔꯥꯝꯒꯤ ꯁꯦꯛꯇꯔ 37ꯇ ꯂꯩꯕ ꯏꯟꯗꯁꯇ꯭ꯔꯤꯌꯦꯜ ꯑꯦꯔꯤꯌꯥꯗ ꯑꯍꯥꯡꯕ ꯄ꯭ꯂꯣꯠ ꯑꯃꯗ ꯀꯣꯝ ꯄꯪꯂꯨ ꯂꯨꯗꯨꯅ ꯇꯧꯔꯒ ꯆꯍꯤ 3 ꯈꯛꯇ ꯉꯥꯏꯔꯤꯕꯤ ꯅꯨꯄꯤ ꯃꯆꯥ ꯑꯃꯕꯨ ꯔꯦꯞ ꯇꯧꯔꯕ ꯃꯇꯨꯡꯗ ꯍꯥꯠꯂꯒ ꯐꯨꯝꯖꯤꯜꯂꯝꯕꯒꯤꯗꯃꯛ ꯆꯍꯤ 24 ꯁꯨꯔꯕ ꯅꯨꯄꯥ ꯑꯃ ꯄꯨꯂꯤꯁꯅ ꯐꯥꯔꯦ ꯍꯥꯏꯔꯤ꯫ ꯐꯥꯔꯕ ꯃꯤꯑꯣꯏ ꯑꯗꯨ ꯕꯤꯍꯥꯔꯒꯤ ꯁꯄꯥꯎꯜ ꯗꯤꯁꯇ꯭ꯔꯤꯛꯇꯒꯤꯅꯤ꯫ ꯃꯍꯥꯛ ꯃꯐꯝ ꯑꯗꯨꯗ ꯅꯛꯅ ꯂꯩꯕ ꯃꯦꯅꯨꯐꯦꯛꯆꯔꯤꯡ ꯐꯥꯔꯝ ꯑꯃꯗ ꯊꯕꯛ ꯇꯧꯗꯨꯅ ꯂꯩꯕꯅꯤ ꯍꯥꯏꯔꯤ꯫ ꯄꯨꯂꯤꯁꯅ ꯐꯣꯡꯗꯣꯛꯈꯤꯕꯗ ꯐꯥꯔꯕ ꯃꯤꯑꯣꯏ ꯑꯁꯤ ꯅꯨꯄꯤ ꯃꯆꯥ ꯑꯁꯤꯒ ꯕꯤꯜꯗꯤꯡ ꯑꯃꯠꯇꯗ ꯂꯩꯃꯤꯟꯅꯕꯅꯤ꯫ ꯑꯌꯥꯝꯕ ꯃꯇꯝꯗ ꯅꯨꯄꯥ ꯑꯁꯤꯒ ꯅꯨꯄꯤ ꯃꯆꯥ ꯑꯁꯤꯒ ꯑꯅꯛꯄ ꯂꯝꯄꯥꯛꯇꯁꯨ ꯑꯗꯨꯃꯛ ꯁꯥꯟꯅꯃꯤꯟꯅꯗꯨꯅ ꯍꯔꯥꯎ ꯇꯌꯥꯝꯅ ꯂꯩꯃꯤꯟꯅꯕꯅꯤ ꯍꯥꯏꯔꯤ꯫ ꯍꯧꯈꯤꯕ ꯏꯔꯥꯏ ꯅꯨꯃꯤꯠꯇ ꯅꯨꯄꯤ ꯃꯆꯥ ꯑꯁꯤ ꯃꯥꯡꯈ꯭ꯔꯦ ꯍꯥꯏꯗꯨꯅ ꯃꯃꯥ ꯃꯄꯥꯅ ꯋꯥꯀꯠꯂꯛꯄꯗꯒꯤ ꯊꯤ ꯍꯨꯝꯕꯒꯤ ꯊꯕꯛ ꯆꯠꯊꯔꯛꯇꯨꯅ ꯂꯥꯛꯈꯤꯕꯅꯤ ꯍꯥꯏꯔꯤ꯫ ꯑꯃꯔꯣꯝꯗ, ꯍꯧꯖꯤꯛꯀꯤ ꯃꯇꯝꯗ 21st ꯁꯦꯟꯆꯨꯔꯤꯅ ꯂꯥꯛꯄ ꯑꯁꯤꯗ ꯅꯨꯄꯤ ꯅꯨꯄꯥ ꯔꯥꯏꯠ ꯃꯥꯟꯅꯩ ꯍꯥꯏꯔꯕꯁꯨ, ꯇꯥꯂꯤꯕꯥꯟꯅ ꯗꯣꯃꯦꯁꯇꯤꯛ ꯚꯥꯏꯑꯣꯂꯦꯟꯁ ꯆꯠꯊꯕꯗ ꯑꯌꯥꯕ ꯄꯤꯈ꯭ꯔꯦ꯫ ꯑꯐꯒꯥꯅꯤꯁꯇꯥꯟꯕꯨ ꯂꯩꯉꯥꯛꯂꯤꯕ ꯇꯥꯂꯤꯕꯥꯟꯅ ꯑꯅꯧꯕ ꯄꯦꯅꯥꯜ ꯀꯣꯗ ꯑꯃ ꯍꯧꯗꯣꯛꯈꯤꯕꯒ ꯂꯣꯏꯅꯅ ꯗꯣꯃꯦꯁꯇꯤꯛ ꯚꯥꯏꯑꯣꯂꯦꯟꯁ ꯆꯠꯊꯕꯗ ꯑꯌꯥꯕ ꯄꯤꯈ꯭ꯔꯦ꯫ ꯃꯄꯨꯔꯣꯏꯕꯁꯤꯡꯅ ꯃꯈꯣꯏ ꯃꯈꯣꯏꯒꯤ ꯂꯣꯏꯅꯕꯤꯁꯤꯡꯕꯨ ꯁꯔꯨ ꯁꯌꯥꯡ ꯇꯦꯛꯍꯟꯗꯅ ꯑꯃꯗꯤ ꯃꯐꯝ ꯂꯩꯍꯟꯗꯅ ꯐꯨꯕꯒꯤ ꯑꯌꯥꯕ ꯇꯥꯂꯤꯕꯥꯟꯒꯤ ꯑꯅꯧꯕ ꯄꯦꯅꯥꯜ ꯀꯣꯗꯅ ꯑꯌꯥꯕ ꯄꯤꯈꯤ꯫ ꯇꯥꯂꯤꯕꯥꯟ ꯂꯩꯉꯥꯛꯀꯤ ꯑꯅꯧꯕ ꯂꯣ ꯑꯁꯤꯅ ꯅꯨꯄꯤꯁꯤꯡꯒꯤ ꯔꯥꯏꯠ ꯆꯥꯎꯅ ꯁꯤꯡꯅꯍꯟꯕꯒꯤ ꯑꯣꯏꯊꯣꯛꯄ ꯂꯩꯕꯅ ꯋꯤꯃꯦꯟ ꯔꯥꯏꯠ ꯒ꯭ꯔꯨꯞꯁꯤꯡꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯇꯥꯂꯤꯕꯥꯟꯒꯤ ꯑꯅꯧꯕ ꯂꯣ ꯑꯁꯤꯅ ꯅꯨꯄꯤꯁꯤꯡꯕꯨ ꯃꯤꯅꯥꯏ ꯑꯃꯒ ꯄꯥꯡꯀꯛ ꯑꯣꯏꯍꯟꯕꯇ ꯅꯠꯇꯅ ꯃꯄꯨꯔꯣꯏꯕꯁꯤꯡꯅ ꯃꯈꯣꯏ ꯃꯈꯣꯏꯒꯤ ꯂꯣꯏꯅꯕꯤꯁꯤꯡꯕꯨ ꯁꯔꯨ ꯁꯌꯥꯡ ꯇꯦꯛꯍꯟꯗꯅ ꯐꯥꯎꯕ ꯐꯨꯕꯒꯤ ꯑꯌꯥꯕ ꯄꯤꯈꯤꯕ ꯑꯁꯤꯅ ꯃꯄꯨꯔꯣꯏꯕꯁꯤꯡꯕꯨ ꯃꯤꯅꯥꯏꯒꯤ ꯃꯄꯨ ꯑꯃꯒꯨꯝ ꯂꯧꯍꯜꯂꯦ ꯍꯥꯏꯔꯤ꯫ ꯇꯥꯂꯤꯕꯥꯟꯒꯤ ꯁꯨꯄ꯭ꯔꯤꯝ ꯂꯤꯗꯔ ꯕꯤꯍꯥꯇꯨꯂꯥ ꯑꯖꯨꯟꯖꯥꯗꯥꯅ ꯈꯨꯌꯦꯛ ꯄꯤꯈꯤꯕ ꯂꯃꯥꯏ 90 ꯄꯥꯟꯕ ꯗꯣꯀꯨꯃꯦꯟꯠ ꯑꯃꯒꯤ ꯃꯇꯨꯡ ꯏꯟꯅ ꯂꯩꯄꯥꯛ ꯑꯗꯨꯗ ꯂꯥꯏꯅꯤꯡ ꯂꯥꯏꯁꯣꯜꯒꯤ ꯂꯨꯆꯤꯡꯕꯁꯤꯡꯕꯨ ꯈ꯭ꯋꯥꯏꯗꯒꯤ ꯑꯋꯥꯡꯕ ꯊꯥꯛꯇ ꯊꯝꯕꯒ ꯂꯣꯏꯅꯅ ꯃꯈꯥ ꯇꯥꯔꯛꯄꯗ ꯁꯦꯟꯖꯥꯎ ꯄꯥꯏꯕ, ꯋꯥꯈꯜ ꯂꯧꯁꯤꯡ ꯂꯩꯕ ꯑꯃꯁꯨꯡ ꯃꯇꯤꯛ ꯃꯌꯥꯏ ꯂꯩꯕꯁꯤꯡꯕꯨ ꯑꯅꯤꯁꯨꯕ ꯇꯥꯡꯀꯛꯇ ꯊꯝꯕꯒ ꯂꯣꯏꯅꯅ ꯃꯤꯗꯜ ꯀ꯭ꯂꯥꯁ ꯑꯃꯁꯨꯡ ꯂꯦꯕꯔ ꯀ꯭ꯂꯥꯁ ꯍꯥꯏꯅ ꯀꯦꯇꯦꯒꯣꯔꯤ ꯀꯌꯥ ꯊꯣꯛꯅ ꯈꯥꯏꯗꯣꯔꯛꯂꯤ꯫ ꯑꯅꯧꯕ ꯀꯥꯁ ꯕꯦꯁ ꯁꯤꯁꯇꯦꯝ ꯑꯁꯤꯒꯨꯝꯕ ꯂꯥꯏꯅꯤꯡ ꯂꯥꯏꯁꯣꯟꯒ ꯃꯔꯤ ꯂꯩꯅꯕ ꯁ꯭ꯀꯣꯂꯔ ꯑꯃꯅ ꯀ꯭ꯔꯥꯏꯝꯗ ꯆꯦꯟꯅꯔꯕꯗꯤ ꯃꯉꯣꯟꯗ ꯋꯥꯔꯅꯤꯡ ꯄꯤꯕ ꯅꯠꯇ꯭ꯔꯒ ꯄꯥꯎꯇꯥꯛ ꯄꯤꯕ ꯌꯥꯔꯣꯏ꯫ ꯁꯦꯟꯖꯥꯎ ꯄꯥꯏꯔꯕ, ꯃꯇꯤꯛ ꯃꯌꯥꯏ ꯂꯩꯕ ꯑꯃꯁꯨꯡ ꯋꯥꯈꯜ ꯂꯧꯁꯤꯡ ꯋꯥꯡꯕ ꯀꯥꯡꯂꯨꯞꯀꯤ ꯃꯅꯨꯡꯗ ꯆꯟꯕ ꯃꯤꯑꯣꯏꯁꯤꯡꯅ ꯀ꯭ꯔꯥꯏꯝ ꯆꯠꯊꯔꯕꯗꯤ ꯃꯈꯣꯏꯕꯨ ꯄꯥꯎꯇꯥꯛ ꯄꯤꯕꯒ ꯂꯣꯏꯅꯅ ꯀꯣꯔꯠꯅ ꯂꯧꯈꯠꯂꯒ ꯋꯥꯌꯦꯜ ꯇꯧꯕ ꯌꯥꯏ꯫ ꯃꯤꯗꯜ ꯀ꯭ꯂꯥꯁꯇ ꯂꯩꯕ ꯃꯤꯑꯣꯏꯁꯤꯡꯅ ꯀ꯭ꯔꯥꯏꯝ ꯆꯠꯊꯔꯕꯗꯤ ꯃꯈꯣꯏꯕꯨ ꯀꯩꯁꯨꯝꯁꯪꯗ ꯁꯨꯡꯁꯣꯏ ꯁꯣꯏꯗꯅ ꯊꯝꯕꯒꯤ ꯑꯅꯧꯕ ꯂꯣꯁꯤꯡꯗ ꯌꯥꯎꯔꯤ꯫ ꯂꯣꯋꯔ ꯀ꯭ꯂꯥꯁꯇ ꯂꯩꯕ ꯃꯤꯑꯣꯏꯁꯤꯡꯅ ꯀ꯭ꯔꯥꯏꯝ ꯆꯠꯊꯔꯕꯗꯤ ꯃꯈꯣꯏꯕꯨ ꯄꯨꯟꯁꯤ ꯆꯨꯞꯄ ꯀꯩꯁꯨꯝꯁꯪꯗ ꯊꯝꯕ ꯑꯃꯁꯨꯡ ꯑꯍꯛꯄ ꯆꯩꯔꯥꯛ ꯄꯤꯕꯒꯤ ꯑꯌꯥꯕ ꯑꯅꯧꯕ ꯄꯦꯅꯥꯜ ꯀꯣꯗ ꯑꯁꯤꯅ ꯇꯥꯔꯦ ꯍꯥꯏꯔꯤ꯫ ꯃꯈꯥ ꯇꯥꯔꯛꯄꯗ, AI ꯃꯤꯑꯣꯏꯕꯅ ꯁꯦꯝꯕꯅꯤ, ꯃꯤꯑꯣꯏꯕꯒꯤ ꯀꯟꯇ꯭ꯔꯣꯜ ꯃꯈꯥꯗ ꯊꯝꯗꯨꯅ ꯈꯨꯟꯅꯥꯏꯒꯤ ꯑꯐꯕ ꯂꯝꯕꯤꯗ ꯁꯤꯖꯤꯟꯅꯕ ꯆꯪꯏ꯫ ꯀꯦꯖꯨ ꯖꯨꯔꯤꯡꯂꯥ꯫ ꯑꯥꯔꯇꯤꯐꯤꯁꯤꯌꯦꯜ ꯏꯟꯇꯤꯂꯤꯖꯦꯟꯁ, AI ꯍꯥꯏꯕꯁꯤ ꯃꯤꯑꯣꯏꯕꯅ ꯁꯦꯝꯕꯅꯤ, ꯃꯁꯤꯕꯨ ꯃꯤꯑꯣꯏꯕꯒꯤ ꯀꯟꯇ꯭ꯔꯣꯜ ꯃꯈꯥꯗ ꯊꯝꯗꯨꯅ ꯈꯨꯟꯅꯥꯏꯒꯤ ꯑꯐꯕ ꯂꯝꯕꯤꯗ ꯁꯤꯖꯤꯟꯅꯕ ꯆꯪꯏ ꯍꯥꯏꯅ ꯃꯅꯤꯄꯨꯔ ꯂꯩꯉꯥꯛꯀꯤ ꯗꯤꯄꯥꯔꯠꯃꯦꯟꯠ ꯑꯣꯐ ꯁꯥꯏꯟꯁ ꯑꯦꯟ ꯇꯦꯛꯅꯣꯂꯣꯖꯤꯒꯤ ꯁꯦꯀ꯭ꯔꯦꯇꯔꯤ ꯀꯦꯖꯨ ꯖꯨꯔꯤꯡꯂꯥꯅ ꯐꯣꯡꯗꯣꯛꯈ꯭ꯔꯦ꯫ ꯋꯥꯐꯝ ꯑꯁꯤ ꯉꯔꯥꯡ ꯃꯅꯤꯄꯨꯔ ꯂꯩꯉꯥꯛꯀꯤ ꯗꯤꯄꯥꯔꯠꯃꯦꯟꯠ ꯑꯣꯐ ꯁꯥꯏꯟꯁ ꯇꯦꯛꯅꯣꯂꯣꯖꯤꯅ ꯁꯤꯟꯗꯨꯅ ꯏꯝꯐꯥꯜ ꯋꯦꯁꯀꯤ ꯇꯥꯛꯌꯦꯜꯄꯥꯠꯇ ꯂꯩꯕ ꯃꯅꯤꯄꯨꯔ ꯁꯥꯏꯟꯁ ꯁꯦꯟꯇꯔꯒꯤ ꯑꯣꯗꯤꯇꯣꯔꯤꯌꯝꯗ ꯅꯨꯃꯤꯠ 2ꯅꯤ ꯆꯨꯞꯅ ꯆꯠꯊꯔꯛꯄ AI awareness programme ꯑꯃꯗꯤ Artificial Intelligence, Boon or Threat to Society ꯍꯥꯏꯕ ꯍꯤꯔꯝꯗ ꯆꯠꯊꯔꯛꯄ ꯗꯤꯕꯦꯇꯤꯡ ꯀꯝꯄꯤꯇꯤꯁꯟ ꯂꯣꯏꯁꯤꯟꯕꯒꯤ ꯊꯧꯔꯝꯗ ꯑꯊꯣꯏꯕ ꯃꯤꯊꯨꯡ ꯑꯣꯏꯅ ꯁꯔꯨꯛ ꯌꯥꯔꯗꯨꯅ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏꯈꯤꯕꯗ, ꯃꯥꯂꯦꯝꯒꯤ ꯆꯥꯎꯈꯠ ꯈꯣꯡꯖꯦꯜꯗ ꯂꯤꯇꯥꯟꯅꯔꯤꯕ ꯑꯁꯤꯒꯤ ꯃꯔꯛꯇ ꯑꯥꯔꯇꯤꯐꯤꯁꯤꯌꯦꯜ ꯏꯟꯇꯤꯂꯤꯖꯦꯟꯁ ꯑꯁꯤ ꯌꯥꯝꯅ ꯀꯨꯞꯅ ꯈꯪꯕ ꯑꯃꯗꯤ ꯍꯩꯁꯤꯡꯅ ꯂꯣꯏꯅꯗꯨꯅ ꯆꯠꯄ ꯃꯊꯧ ꯇꯥꯏ꯫ ꯃꯤꯑꯣꯏꯕ ꯍꯥꯏꯕꯁꯤ ꯃꯍꯥꯛꯀꯤ ꯄꯨꯟꯁꯤꯒꯤ ꯍꯤꯔꯝ ꯈꯨꯗꯤꯡꯃꯛꯇ ꯊꯦꯡꯈꯥꯡ ꯀꯌꯥꯗ ꯋꯥꯈꯜ ꯈꯟꯊꯗꯨꯅ ꯐꯤꯔꯦꯞ ꯂꯧꯕ ꯉꯝꯃꯤ꯫ ꯃꯤꯑꯣꯏꯕ ꯑꯩꯈꯣꯏꯒ AIꯒ ꯆꯥꯡꯗꯝꯅꯕ ꯈꯛ ꯌꯥꯔꯣꯏ꯫ AI ꯍꯥꯏꯕꯁꯤꯗꯤ ꯃꯤꯑꯣꯏꯕꯅ ꯁꯦꯝ ꯁꯥꯕꯅꯤ꯫ ꯑꯩꯈꯣꯏ ꯃꯤꯑꯣꯏꯕꯅ ꯃꯍꯥꯛꯄꯨ ꯀꯟꯇ꯭ꯔꯣꯜ ꯇꯧꯗꯨꯅ ꯁꯤꯖꯤꯟꯅꯒꯗꯕꯅꯤ꯫ AIꯒꯤ ꯃꯈꯥ ꯄꯣꯜꯂꯒ ꯃꯤꯑꯣꯏꯕꯅ ꯀꯩꯗꯧꯅꯨꯡꯗꯁꯨ ꯊꯕꯛ ꯇꯧꯔꯣꯏꯗꯕꯅꯤ꯫ ꯗꯤꯄꯥꯔꯠꯃꯦꯟꯠ ꯑꯁꯤꯅ ꯃꯇꯝ ꯃꯇꯝꯒꯤ ꯍꯣꯡꯂꯛꯂꯤꯕ ꯑꯃꯗꯤ ꯆꯥꯎꯈꯠꯂꯛꯂꯤꯕ ꯁꯥꯏꯟꯁ ꯑꯦꯟ ꯇꯦꯛꯅꯣꯂꯣꯖꯤꯒꯤ ꯋꯥꯈꯜ ꯂꯧꯁꯤꯡ ꯀꯌꯥ ꯂꯝꯗꯝꯁꯤꯒꯤ ꯃꯍꯩꯔꯣꯏꯁꯤꯡ ꯑꯃꯗꯤ ꯅꯍꯥꯁꯤꯡꯗ ꯐꯪꯍꯟꯅꯕ ꯍꯣꯠꯅꯕꯗ ꯑꯍꯦꯟꯕ ꯃꯤꯠꯌꯦꯡ ꯊꯝꯂꯤ ꯍꯥꯏꯈꯤ꯫ ꯊꯧꯔꯝꯗꯨꯗ ꯗꯤꯄꯥꯔꯠꯃꯦꯟꯠ ꯑꯣꯐ ꯁꯥꯏꯟꯁ ꯑꯦꯟ ꯇꯦꯛꯅꯣꯂꯣꯖꯤꯒꯤ ꯗꯥꯏꯔꯦꯛꯇꯔ ꯆꯤꯉꯥꯈꯝ ꯁꯆꯤ ꯑꯃꯗꯤ ꯖꯣꯏꯟꯠ ꯗꯥꯏꯔꯦꯛꯇꯔ TD ꯀꯣꯝꯅ ꯃꯊꯪꯁꯤꯠꯅ ꯊꯧꯔꯝ ꯃꯄꯨ ꯑꯃꯗꯤ ꯑꯈꯟꯅꯕ ꯃꯤꯊꯨꯡ ꯑꯣꯏꯅ ꯁꯔꯨꯛ ꯌꯥꯈꯤ ꯍꯥꯏꯔꯤ꯫ ꯚꯤꯗꯤꯑꯣ ꯑꯁꯤꯕꯨ ꯄꯥꯎꯗꯝꯕꯗ ꯁꯣꯏꯈꯤ ꯂꯥꯟꯈꯤꯕ ꯌꯥꯎꯔꯕꯁꯨ ꯉꯥꯛꯄꯤꯒꯅꯤ ꯑꯃꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯕꯒꯤꯗꯃꯛꯇ ꯊꯥꯒꯠꯄ ꯐꯣꯡꯗꯣꯛꯆꯔꯤ꯫ ꯇꯨꯡ ꯀꯣꯏꯅ ꯃꯤꯌꯥꯝꯒꯤ ꯁꯦꯕꯥ ꯇꯧꯕ ꯉꯝꯕ ꯑꯣꯏꯖꯒꯦ꯫